ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯆꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯉꯔꯥꯡ ꯏꯔꯥꯏ ꯅꯨꯃꯤꯠ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯒꯨꯋꯥꯍꯥꯇꯤꯒꯤ ꯃꯅꯥꯛ ꯅꯛꯅ ꯆꯥꯡꯁꯥꯔꯤꯗ ꯑꯋꯥꯡ ꯅꯣꯡꯄꯣꯛꯀꯤ ꯑꯣꯏꯅ ꯏꯍꯥꯟ ꯍꯥꯟꯕ All India Institute of Medical Sciences, AIIMS ꯍꯧꯅꯕꯤ ꯃꯇꯨꯡ ꯏꯟꯅ ꯁꯪꯒꯥꯈꯤꯕꯒ ꯂꯣꯏꯅꯅ ꯂꯩꯕꯥꯛ ꯑꯁꯤꯒꯤ ꯃꯤꯌꯥꯝꯗ ꯈꯨꯠꯁꯤꯟꯅꯈ꯭ꯔꯦ꯫ ꯄꯟꯕ ꯌꯥꯏ, ꯃꯁꯤ ꯏꯪ 2017ꯀꯤ ꯃꯦ ꯊꯥꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯁꯥꯃꯛꯅ ꯎꯔꯦꯞ ꯎꯌꯨꯡ ꯇꯝꯈꯤꯕꯅꯤ꯫ ꯑꯆꯧꯕ ꯄ꯭ꯔꯣꯖꯦꯛ ꯑꯁꯤ ꯂꯨꯄꯥ ꯀ꯭ꯔꯣꯔ 1,120 ꯊꯥꯗꯗꯨꯅ ꯁꯥꯈꯤꯕꯅꯤ꯫ ꯄ꯭ꯔꯥꯏꯝ ꯃꯤꯅꯤꯁꯇꯔꯅ ꯁꯪꯒꯥꯔꯕꯒꯤ ꯃꯇꯨꯡ ꯉꯔꯥꯡ ꯑꯦꯄ꯭ꯔꯤꯜ 14 ꯑꯍꯥꯟꯕꯒꯤ ꯑꯣꯏꯅ ꯑꯅꯥꯕꯁꯤꯡꯒꯤ ꯐꯃꯨꯡ 150 ꯍꯥꯟꯅ ꯊꯥꯒꯅꯤ ꯍꯥꯏꯔꯤ꯫ ꯑꯦꯝꯁ ꯒꯨꯋꯥꯍꯥꯇꯤꯅ ꯑꯋꯥꯡ ꯅꯣꯡꯄꯣꯛꯀꯤ ꯃꯦꯗꯤꯀꯦꯜ ꯏꯟꯐ꯭ꯔꯥꯁ꯭ꯇ꯭ꯔꯛꯆꯔꯗ ꯍꯦꯟꯅ ꯐꯒꯠꯂꯒꯅꯤ ꯍꯥꯏꯕꯒꯤ ꯊꯥꯖꯕ ꯄ꯭ꯔꯥꯏꯝ ꯃꯤꯅꯤꯁꯇꯔꯅ ꯐꯣꯡꯗꯣꯛꯈꯤꯕꯒ ꯂꯣꯏꯅꯅ ꯃꯁꯤꯒꯤ ꯃꯇꯨꯡ ꯈꯨꯗꯛꯇ ꯑꯁꯥꯝꯒꯤ ꯅꯜꯕꯥꯔꯤ, ꯅꯥꯒꯥꯎ ꯑꯃꯗꯤ ꯀꯣꯀ꯭ꯔꯥঝꯥꯔꯗꯁꯨ ꯑꯅꯧꯕ ꯃꯦꯗꯤꯀꯦꯜ ꯀꯣꯂꯦꯖ ꯑꯍꯨꯝ ꯚꯔꯆꯨꯑꯦꯂꯤ ꯁꯪꯒꯥꯈꯤ꯫ ꯀꯣꯂꯦꯖ ꯑꯍꯨꯝ ꯑꯁꯤ ꯃꯊꯪꯁꯤꯠꯅ ꯂꯨꯄꯥ ꯀ꯭ꯔꯣꯔ 615, 600 ꯑꯃꯗꯤ 535 ꯆꯪꯅ ꯁꯥꯈꯤꯕꯅꯤ꯫ ꯍꯥꯏꯔꯤꯕ ꯃꯦꯗꯤꯀꯦꯜ ꯀꯣꯂꯦꯖ ꯑꯍꯨꯝꯃꯛꯇ ꯐꯃꯨꯡ 500ꯒ ꯂꯣꯏꯅꯅ OPD service ꯑꯃꯗꯤ ꯏꯃꯔꯖꯦꯟꯁꯤ ꯁꯔꯚꯤꯁ, ICU, OT ꯑꯃꯗꯤ ꯗꯥꯏꯒꯅꯣꯁꯇꯤꯛ ꯐꯦꯁꯤꯂꯤꯇꯤꯅꯆꯤꯡꯕ ꯄꯨꯝꯅꯃꯛ ꯂꯩꯒꯅꯤ꯫ ꯍꯥꯏꯔꯤꯕ ꯀꯣꯂꯦꯖ ꯑꯍꯨꯝ ꯑꯁꯤꯗ ꯑꯃꯃꯝꯅ ꯆꯍꯤ ꯑꯃꯗ MBBS ꯃꯍꯩꯔꯣꯏ 100 100 ꯃꯤꯡ ꯆꯟꯕ ꯌꯥꯒꯅꯤꯁꯨ ꯍꯥꯏꯔꯤ꯫ ꯄꯟꯕ ꯌꯥꯏ, ꯉꯔꯥꯡ ꯑꯌꯨꯛꯀꯤ ꯄꯨꯡ 11:30ꯃꯨꯛ ꯇꯥꯕꯗ ꯒꯨꯋꯥꯍꯥꯇꯤ ꯑꯦꯌꯔꯄꯣꯔꯠꯇ ꯊꯨꯡꯂꯈꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯑꯦꯌꯔꯄꯣꯔꯠꯇ CM ꯍꯤꯃꯟꯇ ꯕꯤꯁ꯭ꯋ ꯁꯔꯃꯅ ꯇꯔꯥꯝꯅ ꯑꯣꯛꯈꯤ꯫ ꯄ꯭ꯔꯥꯏꯝ ꯃꯤꯅꯤꯁꯇꯔꯒꯤ ꯈꯣꯡꯆꯠ ꯑꯁꯤꯒꯤ ꯑꯍꯧꯕ ꯅꯨꯃꯤꯠ, ꯍꯥꯏꯕꯗꯤ ꯉꯔꯥꯡ ꯏꯔꯥꯏ ꯅꯨꯃꯤꯠ ꯑꯁꯤ ꯔꯣꯉꯥꯂꯤ ꯕꯤꯍꯨꯒꯤ ꯑꯍꯥꯟꯕ ꯅꯨꯃꯤꯠꯅꯤ, ꯑꯦꯁꯃꯤꯁꯁꯤꯡꯒꯤ ꯑꯣꯏꯅ ꯆꯍꯤ ꯍꯧꯕ ꯅꯨꯃꯤꯠꯅꯤ, ꯅ꯭ꯌꯨ ꯌꯔꯅꯤ꯫ ꯅꯨꯃꯤꯠ ꯑꯁꯤꯗ ꯑꯁꯥꯝ ꯃꯤꯌꯥꯝꯗ ꯕꯤꯍꯨꯒꯤ ꯈꯨꯗꯣꯜ ꯑꯣꯏꯅ ꯄ꯭ꯔꯥꯏꯝ ꯃꯤꯅꯤꯁꯇꯔꯅ ꯂꯨꯄꯥ ꯀ꯭ꯔꯣꯔ 14,300ꯒꯤ ꯗꯦꯕꯂꯞꯃꯦꯟꯠ ꯄ꯭ꯔꯣꯖꯦꯛ ꯀꯌꯥꯁꯨ ꯃꯤꯌꯥꯝꯒꯤꯗꯃꯛ ꯀꯠꯊꯣꯛꯂꯝꯈꯤ꯫ ꯄꯟꯕ ꯌꯥꯏ, ꯈꯣꯡꯆꯠ ꯑꯁꯤꯗ artificial intelligence, robotics, cloud computing ꯑꯃꯗꯤ ꯗꯤꯖꯤꯇꯂꯥꯏꯖꯦꯁꯟꯒꯤ ꯈꯨꯠꯊꯥꯡꯗ ꯈꯨꯠꯁꯝꯅꯅ ꯊꯕꯛ ꯇꯧꯅꯅꯕꯒꯤꯗꯃꯛ IIT ꯒꯨꯋꯥꯍꯥꯇꯤꯒ ꯑꯦꯒ꯭ꯔꯤꯃꯦꯟꯠ ꯑꯃꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯈꯨꯌꯦꯛ ꯊꯥꯅꯈꯤ꯫ ꯇꯨꯡꯗ ꯒꯨꯋꯥꯍꯥꯇꯤ ꯍꯥꯏ ꯀꯣꯔꯠꯀꯤ ꯄ꯭ꯂꯥꯇꯤꯅꯝ ꯖꯨꯕꯤꯂꯤ ꯊꯧꯔꯝꯗꯁꯨ ꯄ꯭ꯔꯥꯏꯝ ꯃꯤꯅꯤꯁꯇꯔꯅ ꯁꯔꯨꯛ ꯌꯥꯈꯤ꯫ ꯑꯁꯤꯗꯁꯨ ꯅꯠꯇꯅ ꯄꯂꯥꯁꯕꯥꯔꯤ ꯑꯃꯗꯤ ꯁ꯭ꯋꯥꯜꯀꯨꯁꯤ ꯁꯝꯅꯍꯜꯂꯤꯕ ꯕ꯭ꯔꯍ꯭ꯃꯄꯨꯇ꯭ꯔ ꯕ꯭ꯔꯤꯖꯀꯤ ꯎꯔꯦꯞ ꯎꯌꯨꯡꯁꯨ ꯄ꯭ꯔꯥꯏꯝ ꯃꯤꯅꯤꯁꯇꯔꯅ ꯇꯝꯂꯝꯈꯤ꯫ ꯕꯤꯍꯨ ꯖꯒꯣꯏ ꯒꯤꯅꯤꯁ ꯋꯥꯔꯜ ꯔꯦꯀꯣꯔꯗ ꯆꯟꯈ꯭ꯔꯦ꯫ ꯃꯥꯂꯦꯝꯗ ꯖꯥꯇꯤ ꯑꯗꯨꯒꯤ ꯁꯛꯇꯥꯛ ꯏꯅꯥꯠꯅ ꯄꯤꯕ ꯉꯝꯃꯤ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ ꯃꯇꯝꯒꯤ ꯑꯀꯟꯕ ꯆꯩꯊꯦꯡ ꯃꯔꯛꯇ ꯖꯥꯇꯤ ꯈꯨꯗꯤꯡꯃꯛ ꯃꯁꯥ ꯃꯁꯥꯒꯤ ꯏꯅꯥꯠꯄꯨ ꯀꯟꯅꯅꯕ ꯀꯟꯅ ꯍꯣꯠꯅꯗꯨꯅ ꯂꯥꯛꯂꯤ꯫ ꯑꯁꯥꯝ ꯍꯥꯏꯔꯤꯕ ꯁ꯭ꯇꯦꯠ ꯑꯁꯤꯁꯨ ꯇꯣꯉꯥꯟ ꯇꯣꯉꯥꯟꯕ ꯖꯥꯇꯤ ꯐꯨꯔꯨꯞ ꯀꯌꯥꯅ ꯈꯨꯟꯗꯥꯕ ꯂꯝꯗꯝꯅꯤ꯫ ꯃꯁꯥ ꯃꯁꯥꯒꯤ ꯂꯣꯟ, ꯁꯪꯁꯀ꯭ꯔꯤꯇꯤ, ꯐꯤꯖꯣꯜ ꯑꯃꯗꯤ ꯁꯥꯍꯤꯇ꯭ꯌ ꯂꯩꯅꯔꯤꯕꯅꯤ꯫ ꯃꯥꯟꯅꯗꯕ ꯀꯌꯥ ꯑꯁꯤꯒꯤ ꯃꯔꯛꯇꯁꯨ ꯄꯨꯟꯕꯒꯤ ꯂꯪꯂꯥ ꯑꯃꯅ ꯑꯦꯁꯃꯤꯁ ꯖꯥꯇꯤꯒꯤ ꯁꯛꯇꯥꯛ ꯄꯤꯅꯅꯕ ꯀꯟꯅ ꯍꯣꯠꯅꯔꯤ꯫ ꯕꯤꯍꯨ ꯍꯥꯏꯕꯁꯤ ꯑꯦꯁꯃꯤꯁꯁꯤꯡꯒꯤ ꯁꯛꯇꯥꯛꯅꯤ, ꯃꯈꯣꯏꯒꯤꯗꯤ ꯆꯥꯎꯊꯣꯛꯆꯅꯤꯡꯉꯥꯏꯅꯤ, ꯊꯋꯥꯏ ꯑꯣꯏꯔꯤꯕꯅꯤ꯫ ꯔꯣꯉꯥꯂꯤ ꯕꯤꯍꯨꯒꯤ ꯃꯇꯝ ꯑꯁꯤꯗ ꯑꯦꯁꯃꯤꯁ ꯃꯤꯌꯥꯝꯅ ꯃꯇꯝ ꯁꯥꯡꯅ ꯃꯪꯖꯔꯛꯄ ꯃꯪꯂꯥꯟ ꯑꯗꯨ ꯃꯪꯐꯥꯎꯅꯈ꯭ꯔꯦ꯫ ꯃꯥꯂꯦꯝꯒꯤ ꯐꯝꯕꯥꯛꯇ ꯑꯦꯁꯃꯤꯁꯀꯤ ꯊꯃꯣꯏꯒꯤ ꯂꯟ ꯑꯣꯏꯔꯤꯕ ꯕꯤꯍꯨ ꯖꯒꯣꯏ ꯌꯨꯝꯕꯤ ꯌꯨꯡꯕ ꯉꯝꯈ꯭ꯔꯦ꯫ ꯁꯤꯑꯦꯝ ꯍꯤꯃꯟꯇ ꯕꯤꯁ꯭ꯋ ꯁꯔꯃꯒꯤ ꯍꯣꯠꯅꯖꯕꯅ ꯃꯔꯝ ꯑꯣꯏꯔꯒ ꯕꯤꯍꯨ ꯉꯁꯤꯗꯤ ꯒꯤꯅꯤꯁ ꯋꯥꯔꯜ ꯔꯦꯀꯣꯔꯗꯇ ꯆꯟꯕ ꯉꯝꯈ꯭ꯔꯦ, ꯑꯣꯐꯤꯁꯤꯌꯦꯜꯂꯤ ꯂꯥꯎꯊꯣꯛꯈ꯭ꯔꯦ, ꯁꯥꯔꯇꯤꯐꯤꯀꯦꯠꯁꯨ ꯐꯪꯈ꯭ꯔꯦ꯫ ꯄꯟꯕ ꯌꯥꯏ, ꯊꯥ ꯑꯃ ꯃꯃꯥꯡꯗꯒꯤ ꯍꯧꯅ ꯋꯥꯔꯜ ꯔꯦꯀꯣꯔꯗꯁꯇ ꯆꯟꯅꯅꯕꯒꯤ ꯊꯧꯔꯝ ꯑꯁꯤꯒꯤꯗꯃꯛ ꯁ꯭ꯇꯦꯠ ꯂꯩꯉꯥꯛꯀꯤ ꯂꯝꯖꯤꯡ ꯃꯈꯥꯗ ꯀꯟꯅ ꯍꯣꯠꯅꯗꯨꯅ ꯂꯥꯛꯈꯤꯕꯅꯤ꯫ ꯑꯁꯨꯛ ꯌꯥꯝꯕ ꯖꯒꯣꯏ ꯁꯥꯕ ꯑꯃꯗꯤ ꯖꯒꯣꯏ ꯁꯥꯕꯤ, ꯂꯣꯏꯅꯅ ꯇ꯭ꯔꯦꯗꯤꯁꯅꯦꯜ ꯃ꯭ꯌꯨꯖꯤꯛ ꯈꯣꯡꯕꯁꯤꯡ ꯄꯨꯟꯅ ꯎꯠꯄ ꯍꯥꯏꯕꯁꯤ ꯑꯔꯥꯏꯕ ꯑꯃꯗꯤ ꯅꯠꯇ꯭ꯔꯤ꯫ ꯑꯗꯨꯕꯨ ꯁꯤꯑꯦꯝ ꯍꯤꯃꯟꯇ ꯕꯤꯁ꯭ꯋ ꯁꯔꯃꯒꯤ ꯂꯝꯖꯤꯡ ꯃꯈꯥꯗ ꯆꯦꯛꯁꯤꯟꯅ ꯍꯣꯠꯅꯕꯗꯒꯤ ꯕꯤꯍꯨ ꯖꯒꯣꯏꯒꯤ ꯔꯦꯀꯣꯔꯗ ꯃꯥꯂꯦꯝꯒꯤ ꯐꯝꯕꯥꯛꯇ ꯊꯝꯕ ꯉꯝꯈꯤꯕꯅꯤ꯫ ꯄꯟꯕ ꯌꯥꯏ, ꯕꯁꯟꯇ ꯔꯤꯇꯨꯒꯤ ꯁꯪꯕꯥꯅꯕ ꯃꯔꯛ ꯑꯁꯤꯗ ꯉꯔꯥꯡꯅ ꯑꯦꯁꯃꯤꯁ ꯖꯥꯇꯤꯒꯤ ꯒꯣꯔꯨ ꯕꯤꯍꯨ, ꯍꯥꯏꯕꯗꯤ ꯁꯟꯕꯨ ꯏꯔꯥꯠꯆꯕ ꯅꯨꯃꯤꯠꯅꯤ, ꯑꯗꯨꯒ ꯉꯁꯤꯅ ꯑꯍꯜ ꯂꯃꯟ ꯃꯊꯛ ꯊꯣꯡꯕꯁꯤꯡꯕꯨ ꯈꯨꯔꯨꯝꯖꯕꯒꯤ ꯅꯨꯃꯤꯠꯅꯤ, ꯃꯤꯒꯤ ꯕꯤꯍꯨꯅꯤ꯫ ꯑꯁꯨꯝꯅ ꯕꯤꯍꯨ ꯖꯒꯣꯏꯅ ꯋꯥꯔꯜ ꯔꯦꯀꯣꯔꯗꯇ ꯆꯟꯈꯤꯕꯒꯤ ꯅꯨꯡꯉꯥꯏꯕ ꯃꯔꯛ ꯑꯁꯤꯗ ꯑꯦꯁꯃꯤꯁ ꯒꯃꯣꯁꯥꯁꯨ ꯍꯧꯅꯕꯤ ꯃꯇꯨꯡ ꯏꯟꯅ ꯖꯤꯑꯥꯏ ꯇꯦꯒ ꯐꯪꯈ꯭ꯔꯦ꯫ ꯑꯦꯁꯃꯤꯁ ꯃꯤꯌꯥꯝꯅ ꯆꯥꯎꯊꯣꯛꯆꯔꯤꯕ ꯒꯃꯣꯁꯥꯅ ꯖꯤꯑꯣꯒ꯭ꯔꯥꯐꯤꯀꯦꯜ ꯏꯟꯗꯤꯀꯦꯁꯟ, ꯖꯤꯑꯥꯏ ꯇꯦꯒꯀꯤ ꯁꯥꯔꯇꯤꯐꯤꯀꯦꯠꯁꯨ ꯐꯪꯕ ꯉꯝꯈ꯭ꯔꯦ꯫ ꯖꯤꯑꯥꯏ ꯗꯤꯖꯥꯏꯟ ꯑꯃꯗꯤ ꯇ꯭ꯔꯦꯗꯃꯥꯔꯛ ꯀꯟꯇ꯭ꯔꯣꯂꯔ ꯑꯃꯗꯤ ꯔꯦꯖꯤꯁꯇꯔꯅ ꯁꯤꯑꯦꯝ ꯍꯤꯃꯟꯇ ꯕꯤꯁ꯭ꯋ ꯁꯔꯃꯗ ꯉꯔꯥꯡ ꯍꯧꯅꯕꯤ ꯃꯇꯨꯡ ꯏꯟꯅ ꯒꯃꯣꯁꯥꯒꯤ ꯖꯤꯑꯥꯏ ꯇꯦꯒ ꯁꯥꯔꯇꯤꯐꯤꯀꯦꯠ ꯈꯨꯠꯁꯤꯟꯅꯈꯤ꯫ ꯑꯗꯨꯕꯨ ꯃꯔꯛ ꯑꯁꯤꯗ ꯕꯤꯍꯨ ꯖꯒꯣꯏꯅ ꯋꯥꯔꯜꯗ ꯔꯦꯀꯣꯔꯗꯁ ꯊꯝꯗꯨꯅ ꯃꯥꯂꯦꯝꯒꯤ ꯐꯝꯄꯥꯛꯇ ꯃꯐꯝ ꯀꯟꯕ ꯉꯝꯕꯒꯤ ꯑꯃꯗꯤ ꯒꯃꯣꯁꯥꯅ GI tag ꯐꯪꯕꯒꯤ ꯅꯨꯡꯉꯥꯏꯕ ꯃꯔꯛ ꯑꯁꯤꯗ ꯌꯥꯝꯅꯃꯛ ꯊꯃꯣꯏ ꯀꯥꯏꯅꯤꯡꯉꯥꯏ ꯑꯣꯏꯅ ꯕꯤꯍꯨ ꯑꯁꯤ ꯕꯤꯍꯥꯔꯒꯤ ꯀꯨꯝꯍꯩꯅꯤ ꯍꯥꯏꯅ MP ꯑꯃꯗꯤ ꯕꯣꯂꯤꯋꯨꯗꯀꯤ ꯗ꯭ꯔꯤꯝ ꯒꯔꯜ ꯍꯦꯃꯥ ꯃꯥꯂꯤꯅ ꯍꯥꯏꯔꯛꯈꯤꯕ ꯑꯁꯤꯅ ꯑꯁꯥꯝ ꯃꯤꯌꯥꯝꯒꯤ ꯊꯃꯣꯏꯗ ꯇꯥꯁꯣꯟꯅ ꯊꯤꯟꯕꯒꯨꯝ ꯊꯣꯛꯈ꯭ꯔꯦ꯫ BJP MLA ꯑꯁꯤꯒꯤ ꯈꯪꯕ ꯋꯥꯠꯄꯒꯤ ꯋꯥꯉꯥꯡ ꯑꯁꯤꯒꯤ ꯃꯥꯌꯣꯛꯇ ꯄ꯭ꯔꯣꯇꯦꯁꯁꯨ ꯇꯧꯅꯔꯛꯂꯤ꯫ ꯑꯁꯥꯝꯒꯤ ꯂꯅꯥꯏ ꯁ꯭ꯀꯨꯜꯁꯤꯡꯗ ꯂꯥꯏꯔꯕ ꯏꯃꯨꯡꯒꯤ ꯃꯍꯩꯔꯣꯏꯁꯤꯡ ꯂꯦꯝꯅ ꯃꯤꯡ ꯆꯜꯍꯟꯅꯕꯒꯤ ꯑꯣꯔꯗꯔ ꯑꯁꯥꯝ ꯂꯩꯉꯥꯛꯅ ꯃꯄꯨꯡ ꯐꯥꯅ ꯉꯥꯛꯅ ꯆꯠꯀꯗꯕꯅꯤ ꯍꯥꯏꯔꯛꯂꯤ꯫ ꯁꯦꯜ ꯊꯨꯝꯒꯤ ꯐꯤꯕꯝ ꯌꯥꯝꯅꯃꯛ ꯁꯣꯟꯕ ꯏꯃꯨꯡꯒꯤ ꯑꯉꯥꯡꯁꯤꯡ ꯂꯦꯝꯅ ꯃꯤꯡ ꯆꯜꯍꯟꯅꯕ ꯒꯧꯍꯥꯇꯤ ꯍꯥꯏ ꯀꯣꯔꯠꯅ ꯑꯁꯥꯝ ꯂꯩꯉꯥꯛꯇ ꯍꯥꯏꯔꯛꯈꯤꯕ ꯑꯗꯨ ꯇꯉꯥꯏ ꯐꯗꯅ ꯉꯥꯛꯅ ꯆꯠꯅꯅꯕ ꯍꯥꯏ ꯀꯣꯔꯠꯅ ꯑꯃꯨꯛꯀꯁꯨ ꯍꯥꯏꯔꯛꯂꯤ꯫ ꯀꯔꯤꯒꯨꯝꯕ ꯃꯤꯡ ꯆꯟꯕ ꯌꯥꯗꯕ ꯊꯣꯛꯂꯕꯗꯤ ꯑꯀꯟꯕ ꯆꯩꯔꯥꯛ ꯄꯤꯒꯅꯤ ꯍꯥꯏꯅꯁꯨ ꯒꯧꯍꯥꯇꯤ ꯍꯥꯏ ꯀꯣꯔꯠꯅ ꯄꯜꯂꯤ꯫ ꯃꯔꯤ ꯂꯩꯅꯕ PIL ꯑꯃꯒꯤ ꯍꯤꯌꯔꯤꯡ ꯆꯠꯊꯔꯗꯨꯅ ꯆꯤꯐ ꯖꯁꯇꯤꯁ ꯁꯟꯗꯤꯞ ꯃꯦꯍꯇꯥ ꯑꯃꯗꯤ ꯖꯁꯇꯤꯁ ꯄꯥꯔꯊꯤꯕ ꯖ꯭ꯌꯣꯇꯤ ꯁꯩꯀꯤꯌꯥꯒꯤ ꯕꯦꯟꯆꯅ ꯂꯅꯥꯏ ꯁ꯭ꯀꯨꯜ ꯈꯨꯗꯤꯡꯃꯛꯇ ꯆꯥꯗ 25 ꯂꯥꯏꯔꯕ ꯑꯉꯥꯡꯁꯤꯡꯒꯤ ꯔꯤꯖꯔꯚ ꯇꯧꯅꯅꯕꯁꯨ ꯍꯥꯏꯔꯛꯂꯤ꯫ ꯉꯔꯥꯡ ꯏꯔꯥꯏ ꯅꯨꯃꯤꯠ ꯏꯟꯗꯤꯌꯥꯒꯤ ꯁꯪꯕꯤꯙꯥꯟ ꯁꯦꯝꯕꯤꯔꯝꯕ ꯗꯣꯛꯇꯔ BR ꯑꯝꯕꯦꯗꯀꯔꯒꯤ 132ꯁꯨꯕ ꯑꯃꯗꯤ ꯁꯛꯅꯥꯏꯔꯕ ꯁꯤꯜꯆꯔꯒꯤ ꯅꯤꯡꯇꯝ ꯂꯥꯟꯃꯤ ꯖꯅꯅꯥꯌꯛ ꯑꯔꯨꯟ ꯀꯨꯃꯥꯔ ꯆꯟꯗꯔꯒꯤ 124ꯁꯨꯕ ꯃꯄꯣꯛ ꯀꯨꯝꯑꯣꯟ ꯊꯧꯔꯝ ꯄꯨꯟꯅ ꯂꯈꯤꯄꯨꯔ ꯑꯍꯜ ꯃꯔꯨꯞꯅ ꯁꯤꯟꯗꯨꯅ ꯈꯣꯔꯤꯔꯣꯜ ꯁꯪꯂꯦꯟ ꯂꯈꯤꯄꯨꯔꯗ ꯄꯥꯡꯊꯣꯛꯈ꯭ꯔꯦ꯫ ꯊꯧꯔꯝ ꯍꯧꯒꯠꯄꯒ ꯂꯈꯤꯄꯨꯔꯒꯤ ꯂꯩꯈꯤꯗ꯭ꯔꯕ ꯅꯤꯡꯇꯝ ꯂꯥꯟꯃꯤ ꯑꯅꯤꯒꯤ ꯁꯛꯇꯝꯗ ꯂꯩꯁꯨ ꯑꯃꯗꯤ ꯃꯩꯔꯥ ꯀꯠꯇꯨꯅ ꯏꯀꯥꯏ ꯈꯨꯝꯅꯕ ꯎꯠꯈꯤ꯫ ꯂꯨꯞꯀꯤ VP ꯏꯉꯨꯗꯝ ꯀꯥꯟꯇ ꯑꯃꯗꯤ ꯄꯣꯊꯥꯔꯕ ꯑꯣꯖꯥ ꯑꯔꯤꯕꯝ ꯅꯤꯄꯦꯟꯗ꯭ꯔ ꯁꯔꯃꯅ ꯃꯤꯐꯝ ꯃꯄꯨ ꯑꯣꯏꯗꯨꯅ ꯄꯥꯡꯊꯣꯛꯈꯤꯕ ꯅꯩꯅ ꯊꯧꯔꯝꯗ ꯂꯩꯈꯤꯗ꯭ꯔꯕ ꯅꯤꯡꯇꯝ ꯂꯥꯟꯃꯤ ꯑꯅꯤꯒꯤ ꯄꯨꯟꯁꯤ ꯑꯃꯗꯤ ꯇꯧꯔꯝꯕ ꯊꯕꯛꯁꯤꯡꯒꯤ ꯃꯔꯝꯗ ꯂꯨꯞꯀꯤ ꯊꯧꯕꯨꯔꯦꯟ ꯏꯉꯨꯗꯝ ꯕꯤꯅꯣꯗ, ꯊꯣꯛꯆꯣꯝ ꯕꯤꯁ꯭ꯋꯅꯥꯊ, ꯏꯔꯨꯡꯕꯝ ꯄ꯭ꯔꯚꯥꯕꯇꯤ, ꯈꯥꯏꯗꯦꯝ ꯒꯧꯔꯍꯔꯤ, ꯏꯉꯨꯗꯝ ꯁꯇꯤꯁ ꯆꯟꯗ꯭ꯔ ꯂꯣꯏꯅꯅ ꯃꯥꯏꯕꯝ ꯃꯅꯤꯃꯣꯍꯟ, ꯏꯕꯣꯆꯧ ꯀꯥꯡꯉꯕꯝ ꯕꯤꯔꯦꯟ, ꯍꯥꯎꯔꯣꯡꯕꯝ ꯀꯤꯁꯣꯔ ꯑꯃꯗꯤ ꯏꯉꯨꯗꯝ ꯅꯤꯜꯕꯤꯔꯅꯆꯤꯡꯕ ꯑꯈꯟꯅꯕ ꯃꯤꯑꯣꯏꯁꯤꯡꯅ ꯋꯥ ꯉꯥꯡꯈꯤ꯫ ꯃꯤꯐꯝ ꯃꯄꯨꯒꯤ ꯋꯥꯔꯣꯜꯗ ꯁꯪꯕꯤꯙꯥꯟ ꯏꯕ ꯑꯃꯗꯤ ꯁꯦꯝꯕꯗ ꯗꯣꯛꯇꯔ ꯑꯝꯕꯦꯗꯀꯔꯅ ꯂꯧꯈꯤꯕ ꯊꯧꯗꯥꯡ ꯀꯌꯥ ꯑꯗꯨꯕꯨ ꯄꯟꯈꯤ꯫ ꯁꯕ ꯗꯤꯕꯤꯖꯟ ꯑꯁꯤ ꯁꯤꯂꯤꯡ ꯗꯤꯁꯇ꯭ꯔꯤꯛ ꯑꯃꯗ ꯑꯣꯏꯍꯟꯕꯤꯅꯕ ꯑꯃꯗꯤ ꯂꯈꯤꯄꯨꯔꯒꯤ ꯋꯥꯀꯠ ꯀꯌꯥꯕꯨ ꯃꯄꯨꯡ ꯐꯥꯅꯕ ꯑꯀꯟꯕ ꯈꯣꯡꯖꯪ ꯀꯌꯥ ꯆꯪꯁꯤꯟꯅꯕ ꯂꯦꯞꯅꯈꯤ ꯍꯥꯏꯅ ꯊꯧꯕꯨꯔꯦꯟ ꯏꯉꯨꯗꯝ ꯕꯤꯅꯣꯗꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯇ꯭ꯔꯤꯄꯨꯔꯥ ꯂꯩꯉꯥꯛꯅ ꯑꯒꯔꯇꯂꯥ ꯑꯃꯗꯤ ꯕꯪꯒ꯭ꯂꯥꯗꯦꯁꯀꯤ ꯆꯤꯇꯥꯒꯣꯡꯒꯤ ꯃꯔꯛꯇ ꯑꯦꯌꯔ ꯀꯅꯦꯛꯇꯤꯚꯤꯇꯤ ꯌꯥꯝꯅ ꯊꯨꯅꯃꯛ ꯍꯧꯔꯒꯅꯤ ꯍꯥꯏꯕꯒꯤ ꯊꯥꯖꯕ ꯐꯣꯡꯗꯣꯛꯈ꯭ꯔꯦ꯫ ꯑꯌꯨꯛ ꯅꯨꯃꯤꯗꯥꯡ ꯈꯥꯏꯗꯅ ꯃꯍꯥꯔꯥꯖꯥ ꯕꯤꯔ ꯕꯤꯀ꯭ꯔꯝ ꯑꯦꯌꯔꯄꯣꯔꯠ ꯑꯣꯄꯔꯦꯠ ꯇꯧꯅꯅꯕꯒꯤ CISFꯀꯤ ꯄꯔꯁꯅꯦꯜ ꯃꯇꯤꯛ ꯆꯥꯅ ꯄꯤꯕꯤꯔꯛꯅꯕ ꯁ꯭ꯇꯦꯠ ꯂꯩꯉꯥꯛꯅ ꯀꯦꯟꯗ꯭ꯔ ꯂꯩꯉꯥꯛꯇ ꯃꯃꯥꯡꯗ ꯍꯥꯏꯖꯈ꯭ꯔꯕꯅꯤ ꯑꯃꯗꯤ ꯃꯗꯨꯒꯤ ꯃꯇꯨꯡ ꯏꯟꯅ ꯑꯍꯦꯟꯕ ꯋꯔꯛ ꯐꯣꯔꯁ ꯊꯥꯖꯤꯟꯗꯨꯅ ꯑꯦꯌꯔꯄꯣꯔꯠ ꯑꯁꯤ ꯂꯣꯏꯁꯤꯟꯅꯕ ꯀꯟꯅ ꯍꯣꯠꯅꯔꯛꯂꯤ꯫ ꯃꯍꯥꯔꯥꯖ ꯕꯤꯔ ꯕꯤꯀ꯭ꯔꯝ ꯑꯦꯌꯔꯄꯣꯔꯠ ꯑꯁꯤ ꯄꯨꯡ 24 ꯑꯣꯄꯔꯦꯠ ꯇꯧꯅꯕꯒꯤꯗꯃꯛ ꯌꯥꯝꯗ꯭ꯔꯕꯗ CISF personal 342 ꯑꯃꯗꯤ ꯐꯥꯌꯔ ꯁꯔꯚꯤꯁ ꯀ꯭ꯔꯨꯒꯤ ꯀꯟꯇꯤꯟꯖꯦꯟꯠ ꯑꯃ ꯌꯥꯝꯅ ꯊꯨꯅꯃꯛ ꯃꯊꯧ ꯇꯥꯒꯅꯤ꯫ ꯀꯔꯤꯒꯨꯝꯕ ꯅꯥꯏꯠ ꯂꯦꯟꯗꯤꯡ ꯍꯧꯕ ꯊꯣꯛꯂꯕꯗꯤ ꯑꯒꯔꯇꯂꯥ ꯑꯦꯌꯔꯄꯣꯔꯠꯇ ꯐ꯭ꯂꯥꯏꯠ ꯑꯃ ꯍꯦꯛꯇꯃꯛ ꯑꯗꯨꯃꯛ ꯏꯃꯔꯖꯦꯟꯁꯤ ꯂꯦꯟꯗꯤꯡꯒꯤ ꯈꯨꯗꯣꯡꯆꯥꯕ ꯂꯩꯒꯗꯧꯔꯤꯕꯅꯤ꯫ ꯍꯧꯖꯤꯛ ꯑꯒꯔꯇꯂꯥꯗꯒꯤ ꯐꯥꯔꯁ ꯐ꯭ꯂꯥꯏꯠ ꯄꯥꯏꯔꯤꯕꯁꯤ ꯑꯌꯨꯛꯀꯤ ꯄꯨꯡ 9ꯗꯅꯤ, ꯑꯗꯨꯒ ꯂꯥꯁ ꯐ꯭ꯂꯥꯏꯠꯅ ꯄꯨꯡ 8:30ꯗ ꯊꯨꯡꯂꯤꯕ ꯑꯁꯤꯅꯤ꯫ ꯄꯟꯕ ꯌꯥꯏ, ꯗꯣꯅꯔ ꯃꯤꯅꯤꯁꯇꯔ G Kishan ꯔꯦꯗꯤꯅ ꯑꯒꯔꯇꯂꯥ ꯑꯃꯗꯤ ꯑꯈꯧꯔꯥ ꯔꯦꯜꯋꯦ ꯄ꯭ꯔꯣꯖꯦꯛꯀꯤ ꯊꯕꯛꯁꯨ ꯌꯥꯝꯅꯃꯛ ꯈꯨꯃꯥꯡ ꯆꯥꯎꯁꯤꯜꯂꯦ ꯍꯥꯏꯅ ꯂꯥꯎꯊꯣꯛꯂꯝꯈꯤ꯫ BJP ꯑꯃꯗꯤ ꯀꯣꯡꯒ꯭ꯔꯦꯁ ꯂꯣꯏꯅꯅ ꯖꯅꯇꯥ ꯗꯜ ꯌꯨꯅꯥꯏꯇꯦꯗꯅ ꯀꯟꯅ ꯃꯨꯛꯅꯗꯨꯅ ꯇ꯭ꯔꯥꯏꯡꯒꯨꯂꯔ ꯀꯣꯟꯇꯦꯁ ꯇꯧꯔꯤꯕ ꯔꯤꯖꯟꯁꯤꯡꯗ NCPꯅ ꯁꯤꯠ 40ꯗꯒꯤꯅ 45 ꯐꯥꯎꯕꯒꯤ ꯃꯅꯨꯡꯗ ꯀꯟꯇꯦꯁ ꯇꯧꯒꯅꯤ ꯍꯥꯏꯕꯒꯤ ꯋꯥꯔꯦꯞ ꯂꯧꯔꯤꯕ ꯑꯁꯤ ꯄꯥꯔꯇꯤ ꯑꯁꯤꯒꯤ ꯃꯥꯡꯈ꯭ꯔꯕ ꯅꯦꯁꯅꯦꯜ ꯄꯥꯔꯇꯤ ꯁ꯭ꯇꯦꯇꯁ ꯑꯗꯨ ꯍꯟꯖꯤꯜꯍꯟꯅꯕꯒꯤ ꯊꯧꯔꯥꯡꯅꯤ ꯍꯥꯏꯅ ꯔꯥꯖꯅꯤꯇꯤ ꯁꯥꯔꯀꯜꯗ ꯀꯟꯅ ꯉꯥꯡꯅꯔꯛꯂꯤ꯫ NCPꯒꯤ ꯂꯨꯆꯤꯡꯕ ꯁꯔꯗ ꯄꯋꯥꯔꯅ ꯀꯔꯅꯥꯇꯀꯥ ꯑꯦꯁꯦꯝꯕ꯭ꯂꯤ ꯃꯤꯈꯜꯗ ꯁꯤꯠ 40ꯗ ꯃꯈꯣꯏꯒꯤ ꯄꯥꯔꯇꯤꯒꯤ ꯃꯤꯔꯦꯞ ꯊꯥꯗꯣꯛꯀꯅꯤ ꯍꯥꯏꯅ ꯂꯥꯎꯊꯣꯛꯈ꯭ꯔꯦ꯫ ꯌꯥꯝꯅꯃꯛ ꯅꯨꯡꯉꯥꯏꯇꯕ ꯊꯧꯗꯣꯛ ꯑꯃ ꯑꯣꯏꯅ USꯇ ꯈ꯭ꯋꯥꯏꯗꯒꯤ ꯇꯝꯊꯤꯕ ꯃꯑꯣꯡꯒꯤ ꯕꯔꯟ ꯐꯥꯌꯔ ꯊꯣꯛꯈ꯭ꯔꯦ꯫ ꯇꯦꯛꯁꯥꯁꯀꯤ ꯁꯥ ꯁꯟ ꯌꯣꯛꯄ ꯐꯥꯔꯝ ꯑꯃꯗ ꯃꯃꯥꯡ ꯆꯌꯣꯜꯗ ꯄꯣꯛꯈꯥꯏꯕꯗꯒꯤ ꯁꯟ 18,000 ꯍꯦꯟꯅ ꯁꯤꯈ꯭ꯔꯦ ꯍꯥꯏꯔꯤ꯫ ꯇꯦꯛꯁꯥꯁꯀꯤ ꯁꯥꯎꯊ ꯐꯣꯔꯛ ꯗꯦꯔꯤ ꯐꯥꯔꯝꯗ ꯄꯣꯛꯈꯥꯏꯕꯗꯒꯤ ꯃꯩ ꯆꯥꯛꯄ ꯑꯁꯤꯗ ꯃꯤꯑꯣꯏ ꯑꯃꯁꯨ ꯌꯥꯝꯅꯃꯛ ꯐꯤꯕꯝ ꯊꯤꯅ ꯁꯣꯛꯇꯨꯅ ꯑꯔꯨꯕ ꯐꯤꯕꯝꯗ ꯂꯥꯏꯀꯟꯅꯗꯨꯅ ꯂꯩ ꯍꯥꯏꯔꯤ꯫ USꯇ ꯃꯁꯤꯅ ꯈ꯭ꯋꯥꯏꯗꯒꯤ ꯇꯝꯊꯤꯔꯕ ꯕꯔꯟ ꯐꯥꯌꯔꯅꯤ ꯍꯥꯏꯕꯒꯤ ꯔꯦꯀꯣꯔꯗ ꯊꯝꯈ꯭ꯔꯦ꯫ ꯅꯤꯡꯁꯤꯡꯕ ꯌꯥꯏ, ꯏꯪ 2018 ꯑꯃꯁꯨꯡ ꯏꯪ 2021ꯗ USꯀꯤ ꯃꯐꯝ ꯀꯌꯥꯗ ꯃꯩ ꯆꯥꯛꯄꯗ ꯐꯥꯔꯝꯗ ꯂꯩꯕ ꯁꯥ ꯃꯤꯂꯤꯌꯟ 3 ꯍꯦꯟꯅ ꯁꯤꯈꯤꯕꯅꯤ꯫ ꯄꯟꯕ ꯌꯥꯕꯗꯤ, ꯑꯁꯤꯒꯨꯝꯕ ꯁꯥ ꯁꯟ ꯊꯝꯕ ꯕꯤꯜꯗꯤꯡꯁꯤꯡ ꯑꯁꯤ ꯐꯥꯌꯔ ꯄ꯭ꯔꯣꯇꯦꯛꯁꯟ ꯀꯣꯗ USꯇ ꯌꯥꯝꯅꯃꯛ ꯂꯤꯛꯅ ꯂꯩꯔꯤ ꯑꯃꯗꯤ ꯑꯁꯨꯝꯅ ꯃꯩ ꯆꯥꯛꯄ ꯀꯌꯥ ꯑꯁꯤꯗꯒꯤ ꯁꯥ ꯁꯟꯁꯤꯡ ꯉꯥꯛꯊꯣꯛꯅꯕꯒꯤꯗꯃꯛ ꯐꯦꯗꯔꯦꯜ ꯑꯣꯏꯕ ꯔꯦꯒꯨꯂꯦꯁꯟ ꯑꯃꯠꯇ ꯂꯩꯇꯦꯁꯨ ꯍꯥꯏꯔꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯑꯁꯥꯝ ꯈꯣꯡꯆꯠꯇ ꯂꯩꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯋꯥꯡ ꯅꯣꯡꯄꯣꯛ ꯆꯥꯎꯈꯠꯄꯒꯤ ꯃꯇꯥꯡꯗ ꯃꯍꯥꯛꯅ ꯋꯥ ꯑꯃ ꯍꯦꯛ ꯉꯥꯡꯂꯨꯕ ꯃꯇꯝꯗ ꯃꯤꯑꯣꯏ ꯈꯔꯗꯗꯤ ꯌꯥꯝꯅꯃꯛ ꯍꯩꯅꯗꯕ ꯑꯣꯏꯅ ꯊꯣꯛꯏ ꯍꯥꯏꯅ ꯀꯣꯡꯒ꯭ꯔꯦꯁꯀꯤ ꯃꯊꯛꯇ ꯍꯨꯜꯂꯗꯨꯅ ꯉꯥꯡꯈ꯭ꯔꯦ꯫ ꯑꯗꯨꯕꯨ ꯑꯩꯈꯣꯏꯒꯤ ꯄꯣꯂꯤꯁꯤꯗꯤ ꯂꯅꯥꯏ ꯑꯣꯏꯖꯕ ꯊꯤꯕ ꯅꯠꯇꯦ ꯍꯥꯏꯅꯁꯨ ꯄ꯭ꯔꯥꯏꯝ ꯃꯤꯅꯤꯁꯇꯔꯅ ꯀ꯭ꯂꯦꯝ ꯇꯧꯔꯛꯂꯤ꯫ ꯑꯁꯥꯝꯗ ꯂꯩꯔꯤꯕ ꯔꯣꯉꯥꯂꯤ ꯕꯤꯍꯨ ꯀꯃꯤꯇꯤ 2000 ꯍꯦꯟꯕꯗ ꯑꯃꯃꯝꯗ ꯑꯃꯨꯛꯇꯪꯒꯤ ꯑꯣꯏꯅ ꯂꯨꯄꯥ ꯂꯥꯈ 2,50,000 ꯁꯦꯜꯒꯤ ꯃꯇꯦꯡ CMꯅ ꯄꯤꯈ꯭ꯔꯦ꯫ ꯕꯤꯍꯨ ꯀꯃꯤꯇꯤꯁꯤꯡꯗ ꯃꯌꯥꯏ ꯀꯥꯕ ꯌꯨꯅꯆꯤꯡꯕ ꯊꯛꯄꯒꯤ ꯑꯃꯣꯠꯄ ꯊꯧꯑꯣꯡꯁꯤꯡ ꯊꯣꯛꯍꯟꯗꯅꯕ, ꯂꯣꯏꯅꯅ ꯐꯦꯁꯇꯤꯚꯦꯜꯒꯤ ꯃꯤꯡꯗ ꯅꯝꯐꯨꯗ ꯁꯦꯜ ꯈꯣꯝꯕ ꯂꯦꯞꯅꯕꯁꯨ CMꯅ ꯍꯥꯏꯈ꯭ꯔꯕꯅꯤ꯫ IIT Guwahati ꯀꯦꯝꯄꯁꯇ ꯃꯦꯗꯤꯀꯦꯜ ꯀꯣꯂꯦꯖ ꯑꯃ ꯂꯩꯔꯒꯅꯤ꯫ AAHI ꯑꯁꯤ ꯃꯦꯗꯤꯀꯦꯜ ꯁꯥꯏꯟꯁꯀꯤ ꯂꯝꯗ ꯔꯤꯁꯔꯆ ꯑꯦꯟ ꯏꯅꯣꯚꯦꯇꯤꯚ ꯏꯟꯁꯇꯤꯇ꯭ꯌꯨꯠ ꯑꯃ ꯑꯣꯏꯒꯅꯤ꯫ ꯃꯁꯤ ꯐꯃꯨꯡ 100 ꯊꯥꯕ ꯀꯅꯦꯛꯇꯦꯗ ꯃꯜꯇꯤ ꯁ꯭ꯄꯦꯁꯤꯌꯦꯂꯤꯇꯤ ꯍꯣꯁꯄꯤꯇꯥꯜ ꯑꯣꯏꯒꯅꯤꯁꯨ ꯍꯥꯏꯔꯤ꯫ ꯑꯁꯥꯝꯗ ꯂꯩꯔꯤꯕ ꯔꯦꯁꯟ ꯀꯥꯔꯗ ꯄꯥꯏꯔꯤꯕ ꯃꯤꯑꯣꯏ ꯈꯨꯗꯤꯡꯃꯛ ꯑꯥꯌꯨꯁꯃꯥꯟ ꯚꯥꯔꯠ ꯁ꯭ꯀꯤꯝꯒꯤ ꯈꯨꯠꯊꯥꯡꯗ ꯍꯦꯜꯊ ꯀꯦꯌꯔꯒꯤꯗꯃꯛ ꯁꯦꯜꯒꯤ ꯃꯇꯦꯡ ꯐꯪꯕ ꯉꯝꯂꯒꯅꯤ ꯍꯥꯏꯅ ꯑꯁꯥꯝꯒꯤ CM ꯍꯤꯃꯟꯇ ꯕꯤꯁ꯭ꯋ ꯁꯔꯃꯅ ꯂꯥꯎꯊꯣꯛꯈ꯭ꯔꯦ꯫ ꯔꯦꯁꯟ ꯀꯥꯔꯗ ꯄꯥꯏꯕꯁꯤꯡꯅ ꯑꯁꯥꯝꯗ ꯂꯨꯄꯥ ꯂꯥꯈ 5ꯒꯤ ꯍꯦꯜꯊ ꯏꯟꯁꯨꯔꯦꯟꯁ ꯐꯪꯒꯅꯤꯁꯨ ꯍꯥꯏꯔꯤ꯫ ꯑꯁꯥꯝ ꯃꯅꯤꯄꯨꯔ ꯉꯝꯈꯩ ꯄꯔꯤꯡꯗ ꯑꯅꯧꯕ AIR transmission ꯑꯃ ꯈꯤꯟꯈ꯭ꯔꯦ꯫ Ministry of Information and Broadcastingꯒꯤ ꯑꯣꯐꯤꯁꯤꯌꯦꯜꯁꯤꯡ ꯌꯥꯎꯕ ꯑꯋꯥꯡꯕ ꯊꯥꯛꯀꯤ ꯇꯤꯝ ꯑꯃꯅ ꯖꯤꯔꯤꯕꯥꯝ ꯑꯃꯗꯤ ꯑꯁꯥꯝꯒꯤ ꯇꯥꯏꯅꯕꯗ ꯆꯠꯇꯨꯅ All India Radio Transmission Centre ꯅꯧꯅ ꯏꯟꯁꯇꯣꯜ ꯇꯧꯕꯒꯤ ꯐꯤꯕꯝ ꯌꯦꯡꯁꯤꯟꯈꯤ꯫ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯁ꯭ꯇꯦꯠ ꯑꯁꯤꯗ ꯗ꯭ꯔꯒ ꯑꯦꯗꯤꯛ ꯆꯥꯎꯔꯥꯛꯅ ꯃꯤꯑꯣꯏ 1,30,000ꯃꯨꯛ ꯂꯩ ꯍꯥꯏꯔꯤ꯫ ꯃꯁꯤ ꯇꯁꯦꯡꯅ ꯌꯥꯝꯅꯃꯛ ꯀꯤꯅꯤꯡꯉꯥꯏꯅꯤꯁꯨ ꯂꯥꯎꯊꯣꯛꯈ꯭ꯔꯦ꯫ Social Welfare Department, Government of Manipurꯅ ꯍꯟꯗꯛꯇ ꯁꯔꯚꯦ ꯇꯧꯈꯤꯕꯒꯤ ꯗꯦꯇꯥ ꯃꯇꯨꯡ ꯏꯟꯅ ꯗ꯭ꯔꯒ ꯑꯦꯗꯤꯛ ꯑꯣꯏꯕꯒꯤ ꯆꯥꯡ ꯑꯁꯤ ꯍꯥꯟꯅꯗꯒꯤ ꯌꯥꯝꯅꯃꯛ ꯍꯦꯟꯒꯠꯂꯛꯂꯦꯁꯨ ꯍꯥꯏꯔꯤ꯫ ꯍꯧꯖꯤꯛ ꯃꯅꯤꯄꯨꯔ ꯈꯣꯡꯆꯠꯇ ꯂꯩꯔꯤꯕ ꯖꯄꯥꯟ ꯂꯩꯉꯥꯛꯀꯤ ꯃꯤꯍꯨꯠ ꯈꯨꯠꯄꯨ ꯑꯃꯒ ꯃꯅꯤꯄꯨꯔꯒꯤ CM N ꯕꯤꯔꯦꯟꯒ ꯑꯅꯧꯕ ꯄ꯭ꯔꯣꯖꯦꯛ ꯀꯌꯥ ꯂꯣꯟꯆ ꯇꯧꯅꯕꯒꯤ ꯌꯥꯅꯕ ꯑꯃ ꯄꯨꯔꯛꯈ꯭ꯔꯦ꯫ ꯃꯅꯤꯄꯨꯔꯤ ꯅꯍꯥꯔꯣꯜꯁꯤꯡꯗ ꯁ꯭ꯀꯤꯜ ꯗꯦꯕꯂꯞꯃꯦꯟꯠ ꯐꯪꯍꯟꯗꯨꯅ ꯖꯄꯥꯟ ꯑꯃꯗꯤ ꯃꯥꯂꯦꯝꯒꯤ ꯑꯇꯩ ꯂꯩꯕꯥꯛꯁꯤꯡꯗ ꯑꯐꯕ ꯊꯕꯛ ꯐꯪꯕꯒꯤ ꯈꯨꯗꯣꯡꯆꯥꯕ ꯄꯤꯅꯅꯕꯒꯤ ꯊꯧꯔꯥꯡꯅꯆꯤꯡꯕ ꯀꯌꯥ ꯌꯥꯎꯏꯁꯨ ꯍꯥꯏꯔꯤ꯫ ꯏꯟꯗꯤꯌꯥꯒꯤ ꯈ꯭ꯋꯥꯏꯗꯒꯤ ꯃꯣꯠꯄ ꯑꯃꯗꯤ ꯄꯣꯂꯨꯇꯦꯗ ꯑꯣꯏꯕ ꯇꯨꯔꯦꯜ 45 ꯈꯟꯒꯠꯄꯗ ꯑꯋꯥꯡ ꯅꯣꯡꯄꯣꯛꯇꯒꯤ ꯃꯦꯘꯥꯂꯌꯥꯒꯤ ꯎꯝꯈ꯭ꯔꯥ ꯑꯃꯗꯤ ꯎꯝꯁꯤꯔꯄꯤ ꯇꯨꯔꯦꯜ ꯑꯅꯤ ꯑꯁꯤ ꯌꯥꯎꯔꯛꯂꯦ꯫ ICMRꯅ ꯍꯟꯗꯛꯇ ꯅꯧꯅ ꯁ꯭ꯇꯗꯤ ꯑꯃ ꯆꯠꯊꯕ ꯃꯇꯝꯗ ꯋꯥꯈꯜ ꯂꯩꯅꯥꯅ ꯅꯥꯕ ꯃꯤꯑꯣꯏ ꯑꯃ ꯂꯩꯕ ꯏꯟꯗꯤꯌꯥꯒꯤ ꯌꯨꯝꯊꯣꯡ ꯆꯥꯗ 20ꯃꯨꯛꯇꯤ ꯌꯥꯝꯅꯃꯛ ꯂꯩꯇ ꯂꯥꯏꯔꯒꯤ ꯑꯋꯥꯕ ꯃꯥꯌꯣꯛꯅꯔꯤ꯫ ꯃꯁꯤ ꯃꯦꯟꯇꯦꯜ ꯗꯤꯁꯑꯣꯔꯗꯔ ꯂꯥꯌꯦꯡꯕꯗ ꯁꯦꯜ ꯌꯥꯝꯅꯃꯛ ꯆꯪꯕꯗꯒꯤꯅꯤ ꯍꯥꯏꯔꯤ꯫ ꯃꯤꯖꯣꯔꯥꯝꯒꯤ ꯑꯃꯠꯇ ꯉꯥꯏꯔꯕ ꯑꯍꯥꯟꯕ ꯃꯦꯗꯤꯀꯦꯜ ꯀꯣꯂꯦꯖ, ꯖꯣꯔꯥ ꯃꯦꯗꯤꯀꯦꯜ ꯀꯣꯂꯦꯖꯀꯤ MBBS ꯀꯣꯔꯁꯀꯤ ꯑꯍꯥꯟꯕ ꯕꯦꯆ ꯍꯟꯗꯛ ꯄꯨꯊꯣꯛꯈ꯭ꯔꯦ꯫ ꯗꯦꯜꯂꯤꯒꯤ CM Arvind Kejriwal excise policy ꯀꯦꯁꯇ ꯂꯥꯛꯂꯤꯕ ꯑꯦꯄ꯭ꯔꯤꯜ 16 ꯋꯥꯍꯪ ꯄꯥꯎꯍꯪ ꯆꯠꯊꯅꯕꯒꯤꯗꯃꯛ CBIꯅ ꯁꯃꯟ ꯊꯥꯔꯛꯈ꯭ꯔꯦ꯫ CBIꯒꯤ ꯃꯃꯥꯡꯗ ꯂꯦꯞꯀꯗꯧꯔꯤ꯫ ꯑꯃꯦꯔꯤꯀꯥꯟ ꯑꯦꯀꯥꯗꯦꯃꯤ ꯑꯣꯐ ꯅ꯭ꯌꯨꯔꯣꯂꯣꯖꯤꯒꯤ ꯃꯦꯗꯤꯀꯦꯜ ꯖꯔꯅꯦꯜ ꯅ꯭ꯌꯨꯔꯣꯂꯣꯖꯤꯒꯤ ꯑꯣꯟꯂꯥꯏꯟ ꯏꯁꯨꯗ ꯍꯧꯈꯤꯕ ꯑꯦꯄ꯭ꯔꯤꯜ 5ꯗ ꯐꯣꯡꯈꯤꯕ ꯁ꯭ꯇꯗꯤ ꯑꯃꯒꯤ ꯃꯇꯨꯡ ꯏꯟꯅ, ꯇꯨꯝꯕ ꯌꯥꯗꯕꯒꯤ ꯑꯅꯥꯕ ꯂꯩꯕꯁꯤꯡꯅ ꯁ꯭ꯇ꯭ꯔꯣꯛ ꯇꯧꯕꯒꯤ ꯆꯥꯡ ꯌꯥꯝꯅꯃꯛ ꯋꯥꯡꯏ ꯍꯥꯏꯔꯤ꯫ ꯄꯨꯡ 5ꯗꯒꯤ ꯇꯥꯅ ꯇꯨꯝꯕ ꯃꯤꯑꯣꯏꯁꯤꯡ ꯄꯨꯡ 7ꯀꯤ ꯆꯥꯡꯗ ꯇꯨꯝꯕ ꯃꯤꯑꯣꯏꯁꯤꯡꯒ ꯆꯥꯡꯗꯝꯅꯔꯨꯕꯗ ꯁ꯭ꯇ꯭ꯔꯣꯛ ꯇꯧꯕꯒꯤ ꯆꯥꯡ ꯑꯁꯤ ꯆꯥꯡ ꯑꯍꯨꯝ ꯍꯦꯜꯂꯤ ꯍꯥꯏꯔꯤ꯫ ꯚꯨꯇꯥꯟꯒꯤ ꯒꯦꯂꯦꯐꯨ ꯑꯃꯗꯤ ꯑꯁꯥꯝꯒꯤ ꯀꯣꯛꯔꯥꯖꯥꯔꯒꯤ ꯃꯔꯛꯇ ꯔꯦꯜꯋꯦ ꯂꯥꯏꯟ ꯑꯃ ꯁꯦꯝꯅꯅꯕꯒꯤ ꯁꯔꯚꯦ ꯍꯟꯗꯛꯇ ꯂꯣꯏꯁꯤꯟꯈꯤꯕꯒ ꯂꯣꯏꯅꯅ ꯔꯦꯜꯋꯦ ꯂꯥꯏꯟ ꯁꯦꯝꯕꯒꯤ ꯊꯕꯛ ꯍꯧꯔꯕ ꯌꯥꯅ ꯂꯩꯔꯤ꯫ ꯃꯁꯤꯅ ꯏꯟꯗꯤꯌꯥ ꯑꯃꯗꯤ ꯚꯨꯇꯥꯟ ꯑꯅꯤꯒꯤ ꯃꯔꯛꯇ ꯑꯍꯥꯟꯕ ꯔꯦꯜꯋꯦ ꯂꯤꯡꯛ ꯑꯣꯏꯒꯗꯧꯔꯤꯕꯅꯤ꯫ ꯄ꯭ꯔꯣꯖꯦꯛ ꯑꯁꯤ ꯏꯪ 2026ꯇ ꯂꯣꯏꯅꯅꯕꯒꯤ ꯄꯥꯟꯗꯝ ꯊꯝꯂꯤ꯫ ꯑꯣꯜ ꯏꯟꯗꯤꯌꯥ ꯔꯦꯗꯤꯑꯣ ꯁ꯭ꯇꯦꯁꯟꯁꯤꯡ ꯊꯤꯡꯖꯤꯜꯂꯒꯅꯤ ꯍꯥꯏꯅ ꯀꯟꯅ ꯃꯤꯗꯤꯌꯥꯗ ꯁꯟꯗꯣꯛꯂꯤꯕ ꯑꯁꯤ ꯑꯔꯥꯟꯕ ꯄꯥꯎꯅꯤ ꯍꯥꯏꯅ ꯄ꯭ꯔꯁꯥꯔ ꯚꯥꯔꯇꯤꯅ ꯁꯦꯡꯗꯣꯔꯛꯂꯤ꯫ ꯉꯔꯥꯡꯗꯒꯤ ꯍꯧꯅ ꯌꯦꯃꯦꯟꯗ ꯂꯥꯟ ꯁꯣꯛꯅꯔꯤꯕ ꯄꯥꯔꯇꯤꯁꯤꯡꯒꯤ ꯃꯔꯛꯇ ꯅꯨꯃꯤꯠ 3ꯅꯤꯒꯤ ꯑꯣꯏꯅ ꯐꯥꯗꯣꯛꯁꯤꯡ ꯑꯣꯟꯊꯣꯛ ꯑꯣꯟꯁꯤꯟ ꯇꯧꯅꯕꯒꯤ ꯊꯧꯔꯥꯡ ꯆꯠꯊꯕ ꯍꯧꯈ꯭ꯔꯦ꯫ ꯔꯤꯕꯦꯜꯅ ꯄꯥꯏꯁꯤꯜꯂꯤꯕ ꯀꯦꯄꯤꯇꯦꯜ ꯁꯍꯔ ꯁꯅꯥ ꯑꯃꯗꯤ ꯂꯩꯕꯥꯛꯀꯤ ꯇꯦꯝꯄꯔꯔꯤ ꯕꯦꯁ ꯑꯣꯏꯔꯤꯕ ꯑꯦꯗꯦꯟꯒꯤ ꯃꯔꯛꯇ ꯐ꯭ꯂꯥꯏꯠꯇ ꯕꯟꯗꯤꯁꯤꯡ ꯑꯦꯛꯁꯆꯦꯟꯖ ꯇꯧꯅꯈꯤ꯫ ꯆꯍꯤ 2ꯒꯤ ꯃꯇꯨꯡꯗ ꯀꯇꯥꯔ ꯑꯃꯗꯤ ꯕꯍꯔꯦꯟꯅ ꯗꯤꯄ꯭ꯂꯣꯃꯦꯇꯤꯛ ꯃꯔꯤ ꯑꯃꯨꯛ ꯍꯟꯖꯤꯜꯍꯟꯅꯕꯒꯤ ꯋꯥꯐꯝ ꯂꯥꯎꯊꯣꯛꯈ꯭ꯔꯦ꯫ ꯑꯔꯕꯅ ꯀꯇꯥꯔ ꯕꯣꯏꯀꯣꯠ ꯇꯧꯕ ꯂꯧꯊꯣꯛꯈꯤꯕꯗꯒꯤ ꯃꯔꯤ ꯑꯁꯤ ꯑꯃꯨꯛ ꯍꯟꯖꯤꯜꯂꯛꯈꯤꯕꯅꯤ꯫ ꯁ꯭ꯔꯤꯂꯪꯀꯥꯗ ꯅꯜꯂꯤꯕ ꯁꯦꯟꯗꯣꯟꯁꯤꯡ ꯀꯣꯛꯍꯟꯅꯕꯒꯤꯗꯃꯛ ꯁ꯭ꯔꯤꯂꯪꯀꯥ ꯀ꯭ꯔꯦꯗꯤꯇꯔꯁꯤꯡꯒ ꯋꯥꯔꯤ ꯁꯥꯅꯅꯕꯒꯤ ꯀꯃꯟ ꯑꯣꯏꯕ ꯄ꯭ꯂꯦꯠꯐꯣꯔꯝ ꯑꯃ ꯏꯟꯗꯤꯌꯥ, ꯖꯄꯥꯟ ꯑꯃꯗꯤ ꯐ꯭ꯔꯥꯟꯁꯅ ꯂꯥꯎꯊꯣꯛꯈ꯭ꯔꯦ꯫ ꯁꯥꯎꯗꯤ ꯀ꯭ꯔꯤꯀꯦꯠ ꯐꯦꯗꯔꯦꯁꯟꯅ ꯂꯩꯕꯥꯛ ꯑꯁꯤꯒꯤ ꯀ꯭ꯔꯤꯀꯦꯠꯇ ꯏꯟꯗꯤꯌꯟ ꯀꯝꯃ꯭ꯌꯨꯅꯤꯇꯤꯒꯤ ꯃꯤꯑꯣꯏꯁꯤꯡ ꯍꯦꯟꯅ ꯌꯥꯎꯍꯟꯅꯕꯒꯤ ꯋꯥꯐꯝ ꯐꯣꯡꯗꯣꯛꯈ꯭ꯔꯦ꯫ ꯑꯦꯁꯤꯌꯥꯒꯤ ꯂꯩꯕꯥꯛꯁꯤꯡꯗ ꯀꯣꯚꯤꯗ-19ꯒꯤ ꯀꯦꯁ ꯍꯦꯟꯒꯠꯂꯛꯄꯗꯒꯤ ꯍꯦꯜꯊ ꯀꯦꯌꯔ ꯁꯦꯛꯇꯔꯗ ꯑꯆꯧꯕ ꯄ꯭ꯔꯦꯁꯔ ꯀꯌꯥ ꯂꯥꯛꯄ ꯍꯧꯔꯦ ꯍꯥꯏꯔꯤ꯫ ꯕꯪꯒ꯭ꯂꯥꯗꯦꯁꯅ ꯏꯟꯗꯤꯌꯟ ꯐꯤꯜꯝꯁꯤꯡ ꯏꯝꯄꯣꯔꯠ ꯇꯧꯕꯒꯤ ꯆꯥꯡ ꯍꯟꯊꯍꯟꯅꯕ ꯄꯣꯏꯟꯠ ꯃꯉꯥꯒꯤ ꯒꯥꯏꯗꯂꯥꯏꯟ ꯑꯃ ꯏꯁꯨ ꯇꯧꯈ꯭ꯔꯦ꯫ ꯕꯪꯒ꯭ꯂꯥꯗꯦꯁꯇ ꯂꯥꯏꯔꯕꯒꯤ ꯆꯥꯡ ꯆꯥꯗ 18.7 ꯍꯟꯊꯔꯛꯂꯦ, ꯑꯗꯨꯕꯨ ꯏꯟꯏꯀ꯭ꯋꯦꯂꯤꯇꯤꯗꯤ ꯋꯥꯡꯈꯠꯂꯛꯂꯦ ꯍꯥꯏꯔꯤ꯫ ꯕ꯭ꯔꯤꯇꯦꯟꯅ ꯌꯨꯀ꯭ꯔꯦꯟꯗ ꯑꯍꯦꯟꯕ ꯂꯣꯟ ꯒꯦꯔꯦꯟꯇꯤ ꯃꯤꯂꯤꯌꯟ 500 ꯄꯤꯔꯒꯅꯤ ꯂꯥꯎꯊꯣꯛꯈ꯭ꯔꯦ꯫ ꯅꯣꯔꯊ ꯀꯣꯔꯤꯌꯥꯅ ꯃꯤꯗꯜ ꯔꯦꯟꯖ ꯅꯠꯇ꯭ꯔꯒ ꯑꯁꯥꯡꯕ ꯕꯦꯂꯤꯁꯇꯤꯛ ꯃꯤꯁꯥꯏꯜ ꯀꯥꯞꯁꯤꯜꯂꯛꯈꯤ ꯍꯥꯏꯅ ꯁꯥꯎꯊ ꯀꯣꯔꯤꯌꯥꯅ ꯃꯔꯥꯜ ꯁꯤꯔꯛꯂꯤ꯫ ꯑꯃꯗꯤ ꯂꯦꯇꯤꯟ ꯑꯃꯦꯔꯤꯀꯥꯒꯤ ꯕꯤꯒꯦꯁ ꯏꯀꯣꯅꯣꯃꯤꯅꯤ ꯍꯥꯏꯔꯤꯕ ꯕ꯭ꯔꯥꯖꯤꯜ ꯑꯃꯗꯤ ꯑꯦꯁꯤꯌꯟ ꯖꯥꯏꯟꯠ ꯆꯥꯏꯅꯥꯒꯤ ꯃꯔꯛꯇ ꯃꯔꯤ ꯍꯦꯟꯅ ꯐꯒꯠꯍꯟꯅꯕꯒꯤ ꯄꯥꯟꯗꯝꯗ ꯕ꯭ꯔꯥꯖꯤꯜꯒꯤ ꯄ꯭ꯔꯦꯁꯤꯗꯦꯟꯠ ꯂꯨꯂꯥ ꯗ ꯁꯤꯜꯚꯥ ꯆꯥꯏꯅꯥꯗ ꯊꯨꯡꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫